ꯀꯨꯝꯃꯒꯤ ꯏꯉꯥꯒꯤ ꯇꯔꯦꯠ ꯅꯤꯄꯥꯟꯕ ꯈꯨꯗꯤꯡꯒꯤ ꯂꯦꯞꯇꯅ ꯆꯠꯊꯗꯨꯅ ꯂꯥꯛꯄ ꯀꯧꯕ꯭ꯔꯨ ꯂꯩꯈꯥ ꯏꯔꯨꯞꯄꯒꯤ ꯊꯧꯔꯝ ꯉꯁꯤ ꯀꯧꯕ꯭ꯔꯨ ꯂꯩꯈꯥ ꯂꯥꯏꯐꯝ ꯀꯟꯕ ꯂꯨꯞꯅ ꯁꯤꯟꯗꯨꯅ ꯁꯦꯛꯃꯥꯏ ꯇꯨꯔꯦꯜꯒꯤ ꯂꯥꯏ ꯄꯥꯠꯇ ꯄꯥꯡꯊꯣꯛꯈ꯭ꯔꯦ꯫ ꯊꯧꯔꯝ ꯑꯗꯨꯗ ꯑꯉꯣꯝ ꯅꯤꯡꯊꯧ ꯄꯣꯏꯔꯩꯇꯣꯟ ꯎꯜꯇ꯭ꯔꯥꯁꯪꯂꯦꯟ ꯁꯅꯥ ꯀꯣꯅꯨꯡ ꯑꯃꯁꯨꯡ ꯀꯧꯕ꯭ꯔꯨ ꯂꯩꯈꯥ ꯂꯥꯏꯐꯝ ꯀꯟꯕ ꯂꯨꯞ KLLKLꯒꯤ ꯊꯧꯃꯤꯁꯤꯡ ꯑꯃꯗꯤ ꯁꯦꯛꯃꯥꯏꯒꯤ ꯈꯨꯟꯖꯥꯁꯤꯡꯅ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ KLLKLꯒꯤ ꯁꯦꯀ꯭ꯔꯦꯇꯔꯤ ꯈ꯭ꯋꯥꯏꯔꯥꯛꯄꯝ ꯔꯥꯀꯦꯁꯅ ꯍꯥꯏ ꯉꯁꯤ ꯄꯥꯡꯊꯣꯛꯂꯤꯕ ꯏꯔꯨꯞꯄꯒꯤ ꯊꯧꯔꯝ ꯑꯁꯤ ꯂꯝꯗꯝ ꯑꯁꯤꯒ ꯇꯠꯅ ꯊꯥꯅꯕ ꯌꯥꯗ꯭ꯔꯕ ꯆꯍꯤ ꯈꯨꯗꯤꯡꯒꯤ ꯂꯦꯞꯇꯅ ꯄꯥꯡꯊꯣꯛꯄ ꯊꯧꯔꯝꯅꯤ꯫ ꯏꯔꯥꯡ ꯑꯁꯤꯅ ꯀꯧꯕ꯭ꯔꯨ ꯂꯩꯈꯥꯗ ꯆꯪꯗꯨꯅ ꯊꯧꯔꯝ ꯄꯥꯡꯊꯣꯛꯄ ꯌꯥꯗꯕꯗꯒꯤ ꯇꯨꯔꯦꯜ ꯃꯔꯤꯜ ꯑꯣꯏꯔꯤꯕ ꯁꯦꯛꯃꯥꯏ ꯇꯨꯔꯦꯜꯗ ꯃꯍꯨꯠ ꯁꯤꯟꯗꯨꯅ ꯄꯥꯡꯊꯣꯛꯄꯅꯤ꯫ ꯊꯧꯔꯝ ꯑꯁꯤ ꯂꯥꯟꯗꯕ ꯉꯝꯗꯕ ꯃꯤꯑꯣꯏꯕ ꯑꯃ ꯑꯣꯏꯅ ꯂꯪꯖꯈꯤꯕ ꯄꯥꯞ 194 ꯀꯣꯛꯏ ꯑꯃꯗꯤ ꯂꯩꯅꯥ ꯂꯥꯏꯊꯨꯡ ꯂꯩꯕ ꯄꯨꯝꯕꯁꯨ ꯀꯣꯛꯏ ꯍꯥꯏꯅ ꯊꯥꯖꯅꯕꯅ ꯆꯍꯤ ꯑꯃꯒꯤ ꯏꯉꯥꯒꯤ ꯇꯔꯦꯠ ꯅꯤꯄꯥꯟꯕ ꯑꯁꯤꯗ ꯁꯣꯏꯗꯅ ꯄꯥꯡꯊꯣꯛꯇꯨꯅ ꯂꯥꯛꯄꯅꯤ꯫ ꯂꯥꯛꯀꯗꯧꯔꯤꯕ ꯆꯍꯤꯒꯤ ꯏꯉꯥꯒꯤ ꯇꯔꯦꯠ ꯅꯤꯄꯥꯟꯕꯗꯗꯤ ꯍꯥꯟꯅꯗꯒꯤ ꯄꯥꯡꯊꯣꯛꯇꯨꯅ ꯂꯥꯛꯂꯕ ꯀꯧꯕ꯭ꯔꯨ ꯂꯩꯈꯥꯒꯤ ꯂꯥꯏꯐꯝꯗ ꯄꯥꯡꯊꯣꯛꯅꯕꯁꯨ ꯍꯣꯠꯅꯔꯤ꯫ ꯃꯁꯤꯗ ꯂꯝꯗꯝ ꯑꯁꯤꯒꯤ ꯃꯤꯌꯥꯝꯅꯁꯨ ꯁꯔꯨꯛ ꯌꯥꯕꯤꯌꯨ ꯍꯥꯏꯈꯤ꯫ ꯀꯧꯕ꯭ꯔꯨ ꯂꯩꯈꯥꯗ ꯑꯩꯈꯣꯏꯒꯤ ꯏꯔꯨꯞꯄꯒꯤ ꯊꯧꯔꯝ ꯑꯁꯤ ꯑꯩꯈꯣꯏꯒꯤ ꯄꯥꯡꯊꯣꯛꯄ ꯉꯝꯈꯤꯗꯦ꯫ ꯄꯥꯡꯊꯣꯛꯇꯕꯒꯤ ꯃꯔꯝ ꯑꯣꯏꯔꯒ ꯃꯅꯤꯄꯨꯔꯗ ꯍꯤꯟꯗꯨꯁꯤ ꯅꯝꯐꯨꯗ ꯑꯩꯈꯣꯏꯒꯤ ꯁ꯭ꯇꯦꯠꯀꯤ ꯔꯤꯂꯤꯖꯟ ꯑꯣꯏꯔꯒ ꯅꯝꯐꯨꯗ ꯀꯟꯚꯔꯖꯟ ꯇꯧꯍꯟꯈꯤ ꯐꯠꯇꯕ꯫ ꯑꯗꯨꯒ ꯑꯅꯤꯁꯨꯕꯗ ꯑꯋꯥ ꯑꯅꯥ ꯂꯥꯟꯗꯥꯔꯛꯄ ꯃꯇꯝꯗ ꯑꯩꯈꯣꯏꯒꯤ ꯀꯣꯏꯆꯦꯟ ꯆꯦꯟꯅꯕ ꯃꯇꯝꯗ ꯆꯍꯤ ꯑꯃ ꯑꯩꯈꯣꯏꯒꯤ ꯀꯧꯕ꯭ꯔꯨ ꯂꯩꯈꯥꯗ ꯑꯩꯈꯣꯏ ꯏꯉꯥꯒꯤ ꯑꯩꯈꯣꯏ ꯇꯔꯦꯠ ꯅꯤꯄꯥꯟꯕꯗ ꯇꯧꯕ ꯊꯧꯔꯝ ꯑꯁꯤ ꯃꯁꯤꯟꯕ ꯉꯝꯈꯤꯗꯦ꯫ ꯃꯗꯨꯁꯨ ꯃꯅꯤꯄꯨꯔꯗ ꯃꯩꯇꯩ ꯃꯌꯥꯝ ꯑꯃ ꯃꯩꯇꯩ ꯇꯥꯛꯈꯤ꯫ ꯃꯁꯤꯅ ꯃꯔꯝ ꯑꯣꯏꯔꯀꯥꯟꯗ ꯈꯨꯜꯂꯥꯛꯄꯔꯣꯝꯗ ꯑꯩꯈꯣꯏꯒꯤ ꯐꯅꯌꯥꯃꯛ ꯁꯤꯆꯨꯋꯦꯁꯟ ꯐꯠꯇ꯭ꯔꯒꯁꯨ ꯑꯩꯈꯣꯏ ꯏꯉꯥꯒꯤ ꯇꯔꯦꯠ ꯅꯤꯄꯥꯟꯕꯁꯤꯗ ꯈꯨꯔꯨꯝꯗꯕꯗꯤ ꯁꯨꯛꯌꯥꯃꯛ ꯌꯥꯗꯦ ꯍꯥꯏꯗꯅ ꯀ꯭ꯔꯣꯅꯤꯀꯜꯗ ꯏꯕꯤꯔꯝꯃꯤ꯫ ꯑꯗꯨꯃꯛꯀꯤ ꯆꯠꯊꯔꯛꯄ ꯑꯣꯏꯅ ꯀꯨꯀꯤꯅ ꯃꯩꯇꯩꯒꯤ ꯂꯝ ꯂꯧꯁꯟꯒꯦ ꯂꯥꯏꯐꯝ ꯆꯪꯕ ꯌꯥꯗ꯭ꯔꯒꯁꯨ ꯑꯥꯗ ꯌꯧꯗ꯭ꯔꯒꯁꯨ ꯍꯧꯖꯤꯛ ꯁꯦꯛꯃꯥꯏ ꯇꯨꯔꯦꯜꯗ ꯁꯤꯜꯂꯤꯕꯁꯤꯅꯤ꯫ ꯑꯗꯨꯒ ꯃꯊꯪ ꯆꯍꯤ ꯑꯣꯜꯂꯛꯄꯗꯗꯤ ꯁꯣꯁꯥꯏꯇꯤꯅ ꯂꯧꯔꯒ ꯃꯅꯤꯄꯨꯔꯒꯤ ꯂꯥꯏꯠ ꯃꯥꯏꯟꯗꯦꯠ ꯑꯣꯏꯕ ꯃꯅꯤꯄꯨꯔꯕꯨ ꯅꯨꯡꯁꯤꯖꯕ ꯑꯩꯈꯣꯏ ꯌꯦꯜꯍꯧꯃꯤ ꯀꯟꯅꯤꯡꯕ ꯃꯌꯥꯝ ꯑꯃꯒ ꯈꯨꯠꯁꯝꯅꯔꯒ ꯃꯊꯪ ꯆꯍꯤꯗꯗꯤ ꯀꯧꯕ꯭ꯔꯨ ꯂꯩꯈꯥꯗ ꯑꯣꯏꯅ ꯑꯩꯈꯣꯏ ꯆꯪꯁꯜꯂꯒ ꯑꯩꯈꯣꯏ ꯍꯥꯏꯔꯤꯕ ꯑꯩꯈꯣꯏꯒꯤ ꯏꯔꯨꯞꯄꯒꯤ ꯊꯧꯔꯝ ꯑꯁꯤ ꯑꯥꯗ ꯑꯣꯏꯅ ꯁꯤꯟꯖꯒꯅꯤ꯫ ꯄꯟꯕ ꯌꯥꯕꯗꯤ ꯑꯗꯨꯉꯩ ꯂꯥꯏꯒ ꯃꯤꯒ ꯁꯝꯅꯔꯤꯉꯩ ꯏꯔꯩꯃ ꯂꯥꯏꯔꯦꯝꯕꯤꯅ ꯂꯥꯏꯊꯨꯡ ꯆꯥꯝꯃ ꯄꯛꯄꯅ ꯂꯩꯃꯔꯦꯜ ꯐꯝꯊꯣꯟ ꯀꯥꯕ ꯌꯥꯗꯅ ꯂꯩꯔꯛꯄꯗꯒꯤ ꯀꯧꯕ꯭ꯔꯨ ꯃꯁꯥꯏꯀꯣꯟꯗ ꯂꯩꯕ ꯄꯨꯈ꯭ꯔꯤ 194ꯒꯤ ꯏꯆꯨꯝ ꯑꯣꯏꯔꯤꯕ ꯀꯧꯕ꯭ꯔꯨ ꯂꯩꯈꯥꯗ ꯂꯨꯞꯄꯗꯒꯤ ꯂꯥꯏꯊꯨꯡ ꯄꯨꯝꯕ ꯀꯣꯛꯈꯤꯕ ꯑꯗꯨꯕꯨ ꯅꯤꯡꯁꯤꯡꯕ ꯑꯣꯏꯅ ꯆꯍꯤ ꯈꯨꯗꯤꯡꯒꯤ ꯊꯧꯔꯝ ꯑꯁꯤ ꯄꯥꯡꯊꯣꯛꯇꯨꯅ ꯂꯥꯛꯄꯅꯤ꯫ ꯃꯇꯝ ꯃꯇꯝꯒꯤ ꯅꯤꯡꯊꯧꯔꯣꯜꯁꯤꯡꯅ ꯂꯦꯞꯇꯅ ꯆꯠꯊꯗꯨꯅ ꯂꯥꯛꯈꯤꯕ ꯑꯗꯨ ꯀꯨꯝꯖꯥ 1990 ꯀꯧꯕ꯭ꯔꯨ ꯂꯩꯈꯥ ꯂꯥꯏꯐꯝ ꯀꯟꯕ ꯂꯨꯞꯅ ꯊꯧꯗꯥꯡ ꯂꯧꯗꯨꯅ ꯊꯧꯔꯝ ꯑꯁꯤ ꯂꯦꯞꯇꯅ ꯆꯠꯊꯗꯨꯅ ꯂꯥꯛꯄꯅꯤ꯫ ꯍꯧꯖꯤꯛ ꯊꯣꯛꯂꯤꯕ ꯏꯔꯥꯡ ꯑꯁꯤꯅ ꯃꯔꯝ ꯑꯣꯏꯔꯒ ꯀꯧꯕ꯭ꯔꯨ ꯂꯩꯈꯥꯗ ꯆꯪꯕ ꯌꯥꯗ꯭ꯔꯕꯁꯨ ꯀꯧꯕ꯭ꯔꯨ ꯂꯩꯈꯥꯗꯒꯤ ꯆꯦꯟꯊꯔꯛꯄ ꯏꯁꯤꯡ ꯑꯣꯏꯔꯤꯕ ꯁꯦꯛꯃꯥꯏ ꯇꯨꯔꯦꯜꯒꯤ ꯂꯥꯏꯄꯥꯠ ꯃꯄꯥꯗ ꯉꯁꯤ ꯀꯧꯕ꯭ꯔꯨ ꯂꯩꯈꯥ ꯂꯥꯏꯐꯝ ꯀꯟꯕ ꯂꯨꯞꯅ ꯁꯤꯟꯗꯨꯅ ꯑꯉꯣꯝ ꯅꯤꯡꯊꯧ ꯄꯣꯏꯔꯩꯇꯣꯟ ꯃꯁꯥꯃꯛ ꯌꯥꯎꯅ ꯄꯥꯡꯊꯣꯛꯈꯤꯕ ꯊꯧꯔꯝ ꯑꯗꯨꯗ ꯑꯋꯥꯡ ꯀꯧꯕ꯭ꯔꯨ ꯑꯁꯨꯞꯄꯒꯤ ꯃꯐꯝꯗ ꯉꯝꯖꯕ ꯑꯊꯦꯟꯄꯣꯠ ꯀꯥꯗꯨꯅ ꯏꯔꯥꯠ ꯊꯧꯅꯤ ꯄꯥꯡꯊꯣꯛꯈꯤ꯫ ꯇꯨꯡꯗ ꯁꯔꯨꯛ ꯌꯥꯈꯤꯕ ꯃꯤꯌꯥꯝꯅ ꯁꯦꯛꯃꯥꯏ ꯇꯨꯔꯦꯜꯗ ꯏꯔꯨꯞꯅꯈꯤ꯫